ꯃꯤꯁꯇꯔ ꯕꯤꯔꯚꯗ꯭ꯔ, ꯃꯥꯅ ꯋꯦꯕꯁꯥꯏꯠꯁꯤ ꯗꯦꯕꯂꯞ ꯇꯧꯕꯤꯕ ꯑꯃꯗꯤ ꯗꯤꯖꯥꯏꯟ ꯇꯧꯕꯤꯕꯅꯤ꯫ ꯑꯗꯨꯒ ꯉꯁꯤ ꯑꯩꯈꯣꯏ ꯃꯇꯝ ꯀꯌꯥꯒꯤ ꯃꯃꯥꯡꯗꯒꯤ ꯑꯩꯈꯣꯏ ꯐꯦꯕ꯭ꯔꯨꯋꯥꯔꯤꯗ, ꯍꯟꯗꯛ ꯃꯃꯥꯡ ꯆꯍꯤꯒꯤ ꯐꯦꯕ꯭ꯔꯨꯋꯥꯔꯤꯗ ꯑꯍꯥꯟꯕꯒꯤ ꯑꯩꯈꯣꯏ ꯃꯁꯤ ꯏꯅꯤꯁꯤꯌꯦꯠ ꯇꯧꯅꯅꯕꯒꯤ ꯄ꯭ꯂꯥꯟꯁꯦ ꯍꯧꯈꯤꯕꯅꯤ꯫ ꯑꯗꯨꯕꯨ ꯂꯥꯏꯕꯛ ꯐꯗꯅ ꯑꯩꯈꯣꯏ ꯉꯁꯤꯁꯤ ꯃꯪꯐꯥꯎꯅꯗꯅ ꯋꯦꯕꯁꯥꯏꯠꯁꯤ ꯑꯣꯜꯃꯣꯁ ꯔꯦꯗꯤꯗ ꯂꯩꯔꯦ, ꯃꯤꯌꯥꯝꯗ ꯑꯩꯈꯣꯏ ꯈꯨꯗꯣꯜ ꯇꯝꯅꯕꯒꯤꯗꯃꯛꯇ꯫ ꯑꯗꯨꯒ ꯍꯥꯏꯔꯤꯕ ꯋꯦꯕꯁꯥꯏꯠ ꯑꯁꯤ ꯑꯍꯥꯟꯕꯃꯛꯇꯗ ꯑꯣꯐꯤꯁꯤꯌꯦꯜꯂꯤ ꯑꯩ ꯍꯥꯡꯗꯣꯛꯅꯅꯕꯒꯤ ꯇꯥꯟꯖꯥ ꯑꯗꯨꯃ ꯂꯧꯖꯔꯒ ꯑꯃꯨꯛ ꯃꯈꯥ ꯇꯥꯕ ꯋꯦꯕꯁꯥꯏꯠ ꯑꯁꯤꯒꯤ ꯃꯇꯥꯡꯗ ꯑꯩꯈꯣꯏꯅ ꯈꯟꯅ ꯅꯩꯅꯕ ꯌꯥꯕ ꯃꯇꯥꯡꯗ ꯑꯃꯨꯛ ꯊꯝꯖꯒꯦ꯫ ꯀꯔꯤ ꯂꯥꯎꯊꯣꯛꯈꯤꯕꯅꯣ ꯍꯥꯏꯕꯁꯤ, ꯑꯆꯧꯕ ꯃꯗꯨꯒꯤ ꯈꯨꯗꯣꯡꯆꯥꯕ, ꯑꯣꯊꯦꯟꯇꯤꯀꯦꯇꯦꯠ ꯑꯣꯏꯕ, ꯃꯤꯅ ꯆꯪꯁꯤꯜꯂꯒ ꯑꯔꯥꯟꯕ ꯄꯥꯎ ꯁꯟꯗꯣꯛꯄ ꯉꯝꯃꯔꯣꯏꯗꯕ ꯑꯣꯔꯤꯖꯤꯅꯦꯜ ꯑꯣꯏꯕ ꯄꯥꯎꯁꯤꯡꯗꯨ ꯊꯥꯗꯣꯛꯄꯗ ꯁꯤꯒꯤ ꯋꯦꯕꯁꯥꯏꯠꯁꯤꯅ ꯑꯆꯧꯕ ꯊꯧꯗꯥꯡ ꯑꯃ ꯂꯧꯒꯅꯤ ꯍꯥꯏꯕꯁꯤꯃ ꯑꯩ ꯑꯍꯥꯟꯕꯃꯛꯇ ꯊꯝꯖꯒꯦ꯫ ꯑꯗꯨꯒ ꯍꯥꯏꯔꯤꯕ ꯁꯤꯗꯩꯁꯤꯗ ꯑꯩꯈꯣꯏ ꯃꯄꯨꯡ ꯑꯣꯏꯅ ꯗꯤꯁꯏꯟꯐꯣꯔꯃꯦꯁꯟ ꯀꯦꯝꯄꯦꯟꯗꯨ ꯃꯥꯏꯊꯤꯕ ꯄꯤꯅꯅꯕ ꯍꯣꯠꯅꯕꯗ ꯁꯤ ꯃꯤꯗꯤꯌꯝꯁꯤꯅ ꯑꯆꯧꯕ ꯃꯇꯦꯡ ꯑꯃ ꯄꯥꯡꯒꯅꯤ꯫ ꯑꯗꯨꯒꯤ ꯃꯇꯨꯡꯗ ꯑꯩꯈꯣꯏ ꯃꯤꯌꯥꯝꯒ ꯑꯩꯈꯣꯏꯒꯒꯤ ꯃꯔꯛꯇ ꯑꯩꯈꯣꯏꯅ ꯆꯪꯁꯤꯜꯂꯤꯕ ꯊꯕꯛ ꯊꯧꯔꯝ, ꯑꯩꯈꯣꯏꯅ ꯄꯥꯡꯊꯣꯛꯅꯤꯡꯉꯤꯕ, ꯑꯩꯈꯣꯏꯅ ꯇꯧꯒꯦ ꯈꯜꯂꯤꯕ ꯑꯣꯔ ꯆꯠꯊꯔꯤꯕ ꯊꯕꯛ ꯃꯌꯥꯝꯁꯦ, ꯃꯁꯤꯒꯤ ꯇ꯭ꯔꯥꯟꯁꯄꯦꯔꯦꯟꯁꯤ, ꯑꯗꯒꯤ ꯃꯁꯤꯒꯤ ꯑꯩꯈꯣꯏ ꯑꯦꯀꯥꯎꯟꯇꯦꯕꯤꯂꯤꯇꯤ ꯑꯃꯗꯤ ꯃꯁꯤꯒꯤ ꯑꯆꯨꯝꯕꯗ ꯌꯨꯝꯐꯝ ꯑꯣꯏꯕ ꯋꯥꯐꯝ ꯃꯌꯥꯝꯁꯤꯡ ꯑꯁꯤꯒꯤ ꯃꯥꯒꯤ ꯏꯟꯐꯣꯔꯃꯦꯁꯟꯁꯤꯡ ꯑꯁꯤ ꯑꯩꯈꯣꯏꯅ ꯃꯐꯝꯁꯤꯡ ꯑꯁꯤꯗ, ꯁꯤꯒꯤ ꯋꯦꯕꯁꯥꯏꯠ ꯑꯁꯤꯗ ꯑꯩꯈꯣꯏꯅ ꯃꯇꯝ ꯃꯇꯝꯒꯤ ꯂꯣꯏꯅꯃꯛ ꯑꯞꯗꯦꯠ ꯇꯧꯔꯒ ꯊꯝꯕ ꯃꯇꯝꯗ ꯁꯣꯏꯗꯅ ꯃꯤꯌꯥꯝꯗ ꯑꯄꯦꯟꯕ ꯑꯃꯗꯤ ꯃꯤꯌꯥꯝꯒ ꯑꯩꯈꯣꯏꯒꯤ ꯃꯔꯛꯇ ꯂꯩꯅꯒꯗꯕ ꯑꯗꯨꯒꯨꯝꯂꯕ ꯃꯤꯁꯑꯟꯗꯔꯁꯇꯦꯟꯗꯤꯡꯁꯤꯡ ꯑꯗꯨꯁꯨ ꯌꯥꯝꯅ ꯃꯥꯏ ꯄꯥꯛꯅ ꯃꯁꯤꯅ ꯑꯩꯈꯣꯏ, ꯀꯩ ꯍꯥꯏꯇꯥꯔꯦ, ꯃꯨꯊꯠꯄ ꯅꯠꯇ꯭ꯔꯒ ꯍꯟꯊꯍꯟꯕ ꯉꯝꯒꯅꯤ ꯍꯥꯏꯕꯁꯤꯃ ꯊꯥꯖꯕ ꯊꯝꯃꯤ꯫ ꯑꯗꯨꯅ ꯀꯣꯀꯣꯃꯤꯒꯤ ꯑꯣꯏꯅ ꯑꯩꯈꯣꯏ ꯃꯈꯥ ꯇꯥꯔꯛꯄꯗꯁꯨ ꯍꯥꯏꯔꯤꯕ ꯋꯦꯕꯁꯥꯏꯠ ꯑꯁꯤ ꯌꯥꯝꯅ ꯑꯦꯛꯇꯤꯚꯂꯤ ꯋꯥꯔꯛ ꯇꯧꯒꯅꯤ꯫ ꯑꯗꯨꯒ ꯃꯁꯤꯗ ꯑꯩꯈꯣꯏ ꯉꯁꯥꯏ ꯑꯩꯈꯣꯏ ꯗꯦꯕꯂꯄꯔꯅꯁꯨ ꯍꯥꯏꯕꯤꯕ ꯑꯗꯨꯃꯥꯏꯅ ꯐꯤꯗꯕꯦꯛ ꯑꯦꯟ ꯁꯖꯦꯁꯟꯁ, ꯃꯤꯌꯥꯝꯅ ꯑꯩꯈꯣꯏꯗ ꯇꯧꯍꯟꯅꯤꯡꯉꯤꯕ, ꯍꯥꯏꯍꯟꯅꯤꯡꯉꯤꯕ, ꯄꯥꯡꯊꯣꯛꯅꯤꯡꯉꯤꯕ ꯃꯌꯥꯝꯁꯤ, ꯑꯩꯈꯣꯏꯒꯤ ꯃꯔꯨꯑꯣꯏꯅ ꯇꯤꯚꯤ ꯆꯦꯅꯦꯜꯗ ꯀꯔꯤꯗ, ꯌꯨꯇ꯭ꯌꯨꯕꯇ ꯀꯃꯦꯟꯇꯗꯤ ꯃꯌꯥꯝ ꯄꯪꯏꯗ ꯄꯪꯏ ꯃꯌꯤꯀꯣ꯫ ꯑꯗꯨꯗꯤ ꯆꯨꯝꯅꯒꯤ ꯉꯥꯏꯍꯥꯛ ꯉꯥꯏꯍꯥꯛꯀꯤ ꯄꯪꯏꯗ ꯏꯕ ꯃꯥꯟꯕ, ꯁꯤꯔꯤꯌꯁ ꯑꯣꯏꯗꯕ ꯃꯥꯟꯕ, ꯑꯗꯨꯝ ꯃꯥ ꯃꯥꯅ ꯄꯥꯝꯕ ꯏꯟꯇꯔꯦꯁꯇꯨ ꯂꯩꯔꯒꯅ ꯍꯦꯛ ꯊꯥꯒꯠꯄ, ꯑꯗꯩ ꯌꯥꯅꯤꯡꯗꯕ ꯌꯥꯎꯔꯒꯅ ꯍꯦꯛꯇ ꯍꯨꯜꯂꯒ ꯉꯥꯡꯕ, ꯑꯗꯨꯒꯨꯝꯕ ꯄꯣꯠꯇꯨ ꯑꯩꯈꯣꯏꯅ ꯍꯟꯊꯔꯀꯥꯟꯗ ꯋꯦꯕꯁꯥꯏꯠ ꯑꯁꯤꯒꯤ ꯈꯨꯠꯊꯥꯡꯗ ꯃꯤꯌꯥꯝꯅ ꯀꯣꯀꯣꯃꯤꯅ ꯀꯔꯤ ꯇꯧꯍꯟꯅꯤꯡꯉꯤ, ꯆꯪꯁꯤꯜꯂꯝꯕ ꯈꯣꯡꯖꯪ ꯑꯃꯗ ꯀꯔꯤ ꯃꯥꯏꯀꯩꯗ ꯄꯨꯅꯤꯡꯉꯤ, ꯀꯔꯤ ꯁꯖꯦꯁꯟ ꯄꯤꯅꯤꯡꯉꯤ ꯍꯥꯏꯕ ꯐꯤꯗꯕꯦꯛ ꯑꯦꯟ ꯁꯖꯦꯁꯟꯒꯤ ꯑꯩꯈꯣꯏꯒꯤ ꯃꯥꯒꯤ ꯃꯐꯝ ꯑꯃ, ꯄ꯭ꯂꯦꯠꯐꯣꯔꯝ ꯑꯃ ꯋꯦꯕꯁꯥꯏꯠꯁꯤꯗ ꯌꯥꯝ ꯐꯖꯅ ꯑꯩꯈꯣꯏ ꯊꯝꯖꯔꯒꯅꯤ꯫ ꯑꯗꯨꯒ ꯃꯇꯝ ꯃꯇꯝꯒꯤ ꯑꯩꯈꯣꯏ ꯃꯤꯌꯥꯝꯗꯒꯤ ꯁꯄꯣꯔꯠ ꯂꯧꯕ ꯃꯇꯝꯗ ꯀꯣꯀꯣꯃꯤꯒꯤ ꯑꯣꯐꯤꯁꯁꯤ ꯃꯤꯌꯥꯝꯒꯤ, ꯃꯔꯨꯑꯣꯏꯅ ꯄꯕ꯭ꯂꯤꯛ ꯗꯣꯅꯦꯁꯟ ꯑꯃꯗꯤ ꯄꯕ꯭ꯂꯤꯛꯀꯤ ꯑꯗꯨꯒꯨꯝꯂꯕ ꯆꯦꯔꯤꯇꯤꯅ ꯔꯟ ꯇꯧꯕꯅꯤ꯫ ꯀꯣꯀꯣꯃꯤꯒꯤ ꯐꯟ ꯁꯣꯔꯁ ꯂꯩꯇꯦ, ꯀꯣꯀꯣꯃꯤ ꯄꯩꯁꯥ ꯇꯥꯟꯗꯦ, ꯀꯣꯀꯣꯃꯤ ꯕꯤꯖꯤꯅꯦꯁ ꯇꯧꯕ ꯅꯠꯇꯕꯅꯤꯅ, ꯀꯝꯄ꯭ꯂꯤꯠꯂꯤ ꯅꯟ ꯄ꯭ꯔꯣꯐꯤꯠ ꯑꯣꯔꯒꯅꯥꯏꯖꯦꯁꯟ ꯑꯣꯏꯕꯅꯤꯅ ꯃꯤꯌꯥꯝꯒꯤꯁꯨ ꯑꯗꯨꯝ ꯑꯩꯈꯣꯏ ꯃꯇꯝ ꯃꯇꯝꯒꯤ ꯃꯇꯨꯡ ꯏꯟꯅ ꯃꯤꯌꯥꯝꯗꯒꯤ ꯑꯩꯈꯣꯏ ꯐꯟ ꯗ꯭ꯔꯥꯏꯚ ꯇꯧꯕ, ꯗꯣꯅꯦꯁꯟ ꯆꯠꯄ ꯑꯗꯨꯝ ꯇꯧꯏ꯫ ꯑꯗꯣ ꯃꯁꯤ ꯑꯩꯈꯣꯏ ꯈꯔꯒ ꯍꯦꯟꯅ ꯀ꯭ꯔꯥꯎꯗ ꯐꯟꯗꯤꯡꯁꯤ ꯑꯩꯈꯣꯏ ꯄꯩꯁꯥ ꯂꯩꯇꯕꯗꯒꯤ ꯊꯕꯛ ꯃꯌꯥꯝ ꯑꯃ ꯑꯩꯈꯣꯏ ꯇꯧꯅꯤꯡ ꯇꯧꯅꯤꯡꯅ ꯇꯧꯕ ꯉꯝꯈꯤꯗꯕ ꯊꯕꯛ ꯃꯌꯥꯝ ꯑꯃ ꯂꯩ꯫ ꯃꯌꯥꯝꯅ ꯑꯩꯈꯣꯏꯗ ꯁꯨꯄ꯭ꯔꯤꯝ ꯀꯣꯔꯠꯇ ꯀꯦꯁ, ꯁꯨꯄ꯭ꯔꯤꯝ ꯀꯣꯔꯠꯇ ꯀꯦꯁ ꯀꯥꯏ ꯍꯥꯏꯔꯤꯁꯤ ꯄꯩꯁꯥ ꯌꯥꯝ ꯆꯪꯉꯤ꯫ ꯑꯃꯨꯛ ꯑꯃꯨꯛ ꯀꯦꯁ ꯇꯧꯕ ꯃꯇꯝꯗ, ꯑꯦꯄꯤꯌꯔꯦꯟꯁ ꯑꯃ ꯆꯠꯄ ꯃꯇꯝꯗ ꯌꯥꯝꯗ꯭ꯔꯕꯗ 50,000ꯗꯒꯤꯗꯤ ꯁꯨꯡꯇꯥ ꯇꯥꯗꯅ ꯑꯩꯈꯣꯏ ꯄꯩꯁꯥ ꯇꯤꯡꯗꯕ ꯌꯥꯗꯦ꯫ ꯍꯟꯗꯛꯇ ꯄꯥꯡꯊꯣꯛꯏꯕ ꯑꯩꯈꯣꯏ NGTꯒꯤ ꯀꯦꯁ ꯑꯩꯈꯣꯏꯅ ꯇꯧꯈꯤꯕꯗꯣ, ꯑꯗꯨꯁꯨ ꯑꯗꯨꯝ ꯊꯥ ꯑꯃꯗ ꯌꯥꯝꯗ꯭ꯔꯕꯗ ꯑꯩꯈꯣꯏꯅ ꯑꯥꯗ ꯐꯤꯖꯤꯀꯦꯜ ꯑꯦꯄꯤꯌꯔꯦꯟꯁ ꯇꯧꯔꯗꯤ 30,000ꯗꯤ ꯆꯪꯒꯅꯤ, ꯎꯀꯤꯜꯒꯤ ꯐꯤ ꯄꯤꯒꯅꯤ꯫ ꯁꯤꯒꯨꯝꯕ ꯃꯌꯥꯝꯁꯤ ꯑꯩꯈꯣꯏ ꯐꯟꯒꯤ ꯇꯉꯥꯏꯐꯗꯕ ꯔꯤꯀꯔꯤꯡ ꯐꯟ ꯑꯃ ꯑꯗꯨꯝ ꯃꯊꯧ ꯇꯥꯏ꯫ ꯃꯗꯨꯒꯤ ꯔꯤꯀꯔꯤꯡ ꯐꯟꯁꯤꯁꯨ ꯃꯦꯀꯞ ꯇꯧꯕ ꯉꯝꯅꯅꯕ ꯑꯩꯈꯣꯏꯒꯤ ꯄꯣꯔꯇꯦꯜꯁꯤꯗ ꯑꯩꯈꯣꯏ ꯄꯕ꯭ꯂꯤꯛꯀꯤ ꯑꯗꯨꯒꯨꯝꯂꯕ ꯗꯣꯅꯦꯁꯟ ꯄꯣꯔꯇꯦꯜ ꯑꯃ ꯑꯩꯈꯣꯏ ꯑꯣꯟꯂꯥꯏꯟꯗ UPI ꯇꯧꯔꯀꯥꯟꯗ ꯑꯩꯈꯣꯏꯒꯤ ꯄꯕ꯭ꯂꯤꯛ ꯄꯣꯔꯇꯦꯜ ꯑꯃ ꯁꯦꯝꯃꯀꯥꯟꯗ ꯃꯁꯤꯗ ꯃꯤꯌꯥꯝꯅ ꯀꯣꯀꯣꯃꯤꯅ ꯇꯧꯕꯤꯔꯤꯕ, ꯇꯧꯖꯔꯤꯕ ꯊꯕꯛꯁꯤꯡꯁꯤꯗ ꯊꯥꯒꯠꯅꯤꯡꯕ, ꯇꯧꯍꯟꯅꯤꯡꯕ ꯂꯩꯕꯁꯤꯡ ꯑꯗꯨ ꯃꯤꯌꯥꯝꯅ ꯂꯨꯄꯥ 10ꯗꯪ ꯍꯥꯞꯄꯤꯔꯁꯨ, 100ꯗꯪ ꯍꯥꯞꯄꯤꯔꯁꯨ, ꯑꯗꯨꯃꯥꯏꯅ ꯍꯥꯞꯄꯤꯔꯀꯥꯟꯗ ꯀꯣꯀꯣꯃꯤꯒꯤ ꯊꯕꯛ ꯊꯧꯔꯝꯁꯤꯡ ꯑꯁꯤ ꯂꯦꯞꯇꯅꯕ, ꯏꯟꯖꯤꯟꯁꯤ ꯃꯨꯠꯇꯅꯕ ꯊꯥꯎ ꯍꯥꯟꯕꯤꯕꯗꯤ ꯃꯤꯌꯥꯝꯅ ꯍꯥꯟꯕꯤꯒꯗꯕꯅꯤ꯫ ꯑꯗꯨꯅ ꯋꯦꯕꯁꯥꯏꯠ ꯑꯁꯤꯒꯤ ꯈꯨꯠꯊꯥꯡꯗ ꯃꯗꯨꯒꯤ ꯑꯩꯈꯣꯏ ꯄꯕ꯭ꯂꯤꯛꯀꯤ ꯑꯗꯨꯒꯨꯝꯂꯕ ꯗꯣꯅꯦꯁꯟ ꯑꯩꯈꯣꯏ ꯁ꯭ꯄꯦꯁ ꯑꯃꯁꯨ ꯁꯣꯏꯗꯅ ꯑꯩꯈꯣꯏ ꯍꯥꯞꯆꯒꯅꯤ꯫ ꯑꯗꯨꯒ ꯃꯔꯨꯑꯣꯏꯅ ꯂꯩꯕꯥꯛꯀꯤ ꯑꯣꯏꯕ ꯑꯔꯨꯕ ꯏꯁꯨꯁꯤꯡꯁꯤ ꯀꯣꯀꯣꯃꯤꯗ ꯂꯩꯔꯤꯕ ꯔꯤꯁꯣꯔꯁꯁꯤ ꯈꯛꯇ ꯅꯠꯇꯅ ꯇꯣꯉꯥꯟ ꯇꯣꯉꯥꯟꯕ ꯂꯝꯗꯝ ꯑꯁꯤꯒꯤ ꯏꯟꯇꯦꯂꯦꯛꯆꯨꯋꯦꯜꯁꯤꯡ, ꯑꯈꯪ ꯑꯍꯩꯁꯤꯡ, ꯑꯗꯩ ꯍꯧꯒꯠꯂꯛꯏꯕ ꯅꯍꯥ ꯑꯦꯛꯇꯤꯚꯤꯁ ꯃꯌꯥꯝ, ꯇꯣꯉꯥꯟ ꯇꯣꯉꯥꯟꯕ ꯁ꯭ꯇꯨꯗꯦꯟꯠ ꯑꯦꯛꯇꯤꯚꯤꯁ ꯃꯌꯥꯝ ꯑꯃꯅꯁꯨ ꯄꯥꯔꯇꯤꯁꯤꯄꯦꯠ ꯇꯧꯔꯤ, ꯏꯟꯗꯤꯕꯤꯖꯨꯋꯦꯜ ꯑꯦꯛꯇꯤꯚꯤꯁ ꯃꯌꯥꯝ ꯑꯃꯁꯨ ꯁꯔꯨꯛ ꯌꯥꯔꯤ꯫ ꯕꯠ ꯁꯝꯇꯥꯏꯝꯁ ꯏꯟꯐꯣꯔꯃꯦꯁꯟꯁꯤ ꯃꯄꯨꯡ ꯐꯥꯅ ꯂꯩꯇꯅ ꯃꯌꯥꯝ ꯃꯃꯥꯡꯗ ꯊꯣꯛꯑꯒ ꯋꯥ ꯉꯥꯡꯁꯤꯟꯕꯒꯤ, ꯑꯩꯈꯣꯏꯒꯤ ꯀꯩ ꯍꯥꯏꯇꯥꯔꯦ, ꯔꯤꯁꯛꯁꯦ, ꯃꯗꯨꯅ ꯊꯣꯛꯍꯜꯂꯛꯄ ꯗꯤꯖꯥꯁꯇꯔ ꯍꯥꯏꯒꯗ꯭ꯔꯥ, ꯃꯗꯨꯅ ꯊꯣꯛꯍꯜꯂꯛꯄ ꯀꯥꯏꯍꯜꯂꯛꯄ ꯃꯌꯥꯝꯁꯤ ꯃꯦꯀꯞ ꯇꯧꯕꯗ ꯑꯩꯈꯣꯏꯗꯁꯨ ꯌꯥꯝ ꯋꯥꯕ ꯑꯃ ꯑꯣꯏꯕ꯫ ꯑꯗꯨꯅ ꯋꯥ ꯉꯥꯡꯗ꯭ꯔꯤꯉꯩꯗ ꯄꯕ꯭ꯂꯤꯛ ꯄ꯭ꯂꯦꯠꯐꯣꯔꯝꯗ ꯊꯣꯛꯑꯒ ꯃꯤꯌꯥꯝꯒꯤ ꯃꯍꯨꯠ ꯁꯤꯜꯂꯒ ꯑꯩꯒꯤ ꯗꯤꯁꯤꯖꯟ ꯑꯃ, ꯑꯣꯄꯤꯅꯤꯌꯟ ꯑꯃ ꯄꯤꯅꯅꯕ ꯍꯣꯠꯅꯔꯛꯄ ꯃꯇꯝꯗ, you need certain, you know, ꯑꯩꯈꯣꯏꯒꯤ ꯑꯦꯃꯥꯎꯟꯠ ꯑꯣꯐ ꯏꯟꯐꯣꯔꯃꯦꯁꯟ, ꯃꯗꯨꯒꯤ ꯏꯟꯐꯣꯔꯃꯦꯁꯟꯁꯦ ꯁꯝꯅ ꯍꯥꯏꯔꯕꯗ ꯑꯔꯤꯕ ꯗꯣꯀꯨꯃꯦꯟ ꯔꯦꯀꯣꯔꯗꯁꯤꯡ ꯃꯣꯏꯗ ꯀꯂꯦꯛꯁꯟ ꯇꯧꯔꯒ ꯐꯖꯅ ꯂꯩꯔꯝꯗꯕ ꯌꯥꯏ꯫ ꯍꯥꯏꯔꯤꯕ ꯄꯣꯠꯁꯤꯡꯗꯣ ꯑꯩꯈꯣꯏꯅꯗꯤ ꯑꯩꯈꯣꯏꯒꯤ ꯋꯦꯕꯁꯥꯏꯠꯁꯤꯗ ꯏꯟꯗꯦꯛꯁꯤꯡ ꯇꯧꯔꯒ ꯑꯦꯅꯤ ꯅꯦꯔꯦꯇꯤꯚ ꯏꯁꯨ, ꯅꯦꯔꯦꯇꯤꯚ ꯑꯃ ꯁꯥꯒꯠꯅꯕ ꯍꯣꯠꯅꯕꯗ, ꯑꯥꯔꯒꯨꯃꯦꯟ ꯑꯃ ꯊꯝꯅꯕ ꯍꯣꯠꯅꯕꯗ, ꯑꯦꯅꯤ ꯄꯣꯂꯤꯇꯤꯀꯦꯜ ꯄꯣꯖꯤꯁꯟ ꯑꯃ ꯂꯧꯅꯅꯕ ꯍꯣꯠꯅꯕꯗ ꯗꯣꯀꯨꯃꯦꯟ ꯔꯦꯀꯣꯔꯗ ꯗꯔꯀꯥꯔ ꯂꯩꯔꯕ ꯃꯇꯝꯗ ꯔꯦꯀꯣꯔꯗꯁꯤ ꯊꯤꯐꯝ ꯂꯩꯇꯦ꯫ ꯍꯧꯖꯤꯛ ꯍꯧꯖꯤꯛꯁꯨ ꯉꯥꯏꯔꯦ ꯑꯩꯈꯣꯏ ꯊꯤꯐꯝ ꯂꯩꯇꯦ, ꯀꯅꯥꯗ ꯆꯠꯂ ꯍꯪꯉꯨꯗꯣꯏꯅꯣ ꯈꯪꯗꯗꯅ ꯑꯩꯈꯣꯏ ꯅꯥꯛꯇꯁꯨ ꯑꯉꯥꯡ ꯃꯌꯥꯝ ꯂꯥꯛꯑꯒ, "ꯀꯀꯥ, ꯀꯩ ꯂꯥꯏꯔꯤꯛ ꯄꯥꯗꯣꯏꯅꯣ?" ꯄꯪꯍꯪꯗ ꯍꯪꯉꯤ꯫ ꯕꯠ ꯑꯗꯨꯃꯥꯏꯅ ꯇꯧꯒꯗꯕ ꯄꯣꯠ ꯅꯠꯇꯦ ꯁꯤꯗꯤ꯫ ꯑꯗꯨꯅ ꯑꯗꯨꯒꯨꯝꯕ ꯃꯌꯥꯝꯗꯨ ꯚꯥꯏꯇꯦꯜ ꯑꯣꯏꯕ ꯏꯟꯐꯣꯔꯃꯦꯁꯟꯁ, ꯃꯔꯨꯑꯣꯏꯅ ꯂꯩꯕꯥꯛꯀꯤ ꯏꯁꯨꯁꯤꯒ ꯃꯔꯤ ꯂꯩꯅꯕ, ꯂꯩꯕꯥꯛꯀꯤ ꯃꯤꯌꯥꯝꯒꯤ ꯏꯁꯨꯒ ꯃꯔꯤ ꯂꯩꯅꯕ ꯏꯁꯨꯁꯤꯡꯗ ꯕꯦꯁ ꯇꯧꯕ ꯏꯟꯐꯣꯔꯃꯦꯁꯟꯁꯤꯡꯁꯤꯒꯤ ꯃꯥꯒꯤ ꯑꯥꯔꯀꯥꯏꯚꯁ ꯒꯦꯂꯔꯤ ꯑꯃ ꯑꯩꯈꯣꯏ ꯋꯦꯕꯁꯥꯏꯠꯁꯤꯗ ꯌꯥꯎꯔꯛꯀꯅꯤ꯫ ꯑꯗꯣ ꯍꯥꯏꯔꯤꯕ ꯋꯦꯕꯁꯥꯏꯠꯁꯤꯗꯒꯤ ꯈꯨꯠꯊꯥꯡꯗ ꯑꯦꯅꯤ ꯗꯔꯀꯥꯔ ꯂꯩꯕ ꯗꯣꯀꯨꯃꯦꯟꯁꯤꯡꯁꯤ, ꯑꯗꯨꯒꯨꯝꯕ ꯗꯦꯇꯦꯕꯜ ꯗꯦꯇꯥ ꯃꯌꯥꯝ ꯑꯩꯈꯣꯏꯗ ꯂꯩꯕ, ꯑꯩꯈꯣꯏꯅ ꯀꯂꯦꯛꯁꯟ ꯇꯧꯔꯛꯄꯉꯩꯁꯤ ꯃꯁꯤꯗꯩꯁꯤꯗ ꯑꯩꯈꯣꯏ ꯑꯞꯂꯣꯗ ꯇꯧꯒꯅꯤ, ꯄꯕ꯭ꯂꯤꯛꯀꯤ ꯄ꯭ꯔꯣꯄꯔꯇꯤ ꯑꯣꯏꯍꯟꯒꯅꯤ꯫ ꯑꯗꯨꯒ ꯃꯤꯌꯥꯝꯗ ꯂꯩꯕꯤꯕ ꯗꯣꯀꯨꯃꯦꯟꯁꯤꯡ, ꯑꯁ, ꯃꯁꯤꯃꯗꯤ ꯑꯩꯈꯣꯏ ꯀꯣꯀꯣꯃꯤꯗ ꯄꯤꯕ ꯀꯥꯟꯅꯅꯤ, ꯃꯁꯤꯃꯗꯤ ꯀꯣꯀꯣꯃꯤꯗ ꯄꯤꯍꯧꯔꯒꯗꯤ ꯁꯣꯏꯗꯅ ꯀꯥꯟꯅꯅꯤꯅ ꯈꯟꯕꯤꯕ ꯑꯗꯨꯒꯨꯝꯕ ꯏꯟꯐꯣꯔꯃꯦꯁꯟ ꯂꯩꯕꯤꯕꯁꯤꯡꯅꯁꯨ ꯀꯣꯀꯣꯃꯤꯗ ꯂꯥꯛꯑꯒ ꯃꯗꯨ ꯄꯤꯕꯤꯕ꯫ ꯄꯤꯔꯛꯀꯗꯕ ꯄꯣꯠꯁꯦ ꯑꯩꯈꯣꯏꯅ ꯌꯨꯝꯗ ꯊꯝꯒꯗꯕ ꯅꯠꯇꯦ, ꯎꯐꯨꯗ ꯅꯝꯁꯤꯜꯂ ꯊꯝꯃꯔꯣꯏ, ꯋꯦꯕꯁꯥꯏꯠꯇ ꯃꯐꯝ ꯆꯥꯅ ꯍꯥꯞꯀꯅꯤ, ꯊꯝꯒꯅꯤ꯫ ꯃꯗꯨ ꯃꯤꯌꯥꯝ ꯑꯄꯨꯟꯕꯒꯤ ꯑꯩꯈꯣꯏ ꯄ꯭ꯔꯣꯄꯔꯇꯤ ꯑꯣꯏꯃꯤꯟꯅꯒꯅꯤ, ꯑꯗꯨꯒ ꯂꯩꯕꯥꯛꯀꯤꯗꯃꯛꯇ ꯃꯗꯨ ꯁꯤꯖꯤꯟꯅꯃꯤꯟꯅꯒꯅꯤ꯫ ꯑꯗꯨꯃꯥꯏꯅ ꯍꯥꯏꯔꯤꯕ ꯋꯦꯕꯁꯥꯏꯠ ꯑꯁꯤꯗ ꯑꯗꯨꯒꯨꯝꯕ ꯃꯐꯝꯁꯨ ꯊꯝꯃꯦ꯫ ꯑꯗꯨꯒ ꯃꯇꯝ ꯃꯇꯝꯒꯤ ꯇꯧꯔꯛꯏꯕ ꯁꯦ ꯀꯣꯀꯣꯃꯤ ꯀꯩ ꯇꯧꯔꯤ, ꯀꯣꯀꯣꯃꯤꯅ ꯀꯗꯥꯏ ꯇꯧꯔꯦ, ꯀꯃꯥꯏꯅ ꯇꯧꯔꯦ ꯍꯥꯏꯕꯁꯤ ꯁꯝꯇꯥꯏꯝ ꯃꯌꯥꯝꯅ ꯑꯗꯨꯝ ꯍꯪꯉꯤ꯫ ꯍꯥꯏꯔꯤꯕ ꯁꯤꯒꯤ ꯀ꯭ꯋꯦꯁꯆꯟꯁ ꯃꯌꯥꯝꯁꯤ ꯑꯩꯈꯣꯏꯅ ꯃꯤ ꯈꯨꯗꯤꯡꯃꯛ ꯆꯠꯂꯒ ꯈꯨꯝꯕ ꯉꯝꯗꯦ, ꯃꯤ ꯈꯨꯗꯤꯡꯃꯛꯇ ꯄꯥꯎꯈꯨꯝ ꯄꯤꯕꯁꯨ ꯉꯝꯗꯦ꯫ ꯀꯩꯔꯣꯜ ꯂꯩꯀꯥꯏꯗ ꯉꯥꯡꯅꯕ, ꯑꯃꯗ ꯉꯥꯡꯅꯕ ꯃꯌꯥꯝ ꯂꯩꯕꯅꯤꯅ꯫ ꯑꯗꯨ ꯑꯣꯏ ꯇꯥꯔꯗꯤ ꯑꯩꯈꯣꯏꯒꯤ ꯅ꯭ꯌꯨꯁ ꯑꯦꯟ ꯏꯚꯦꯟꯠꯁ, ꯑꯩꯈꯣꯏꯅ ꯇꯧꯔꯤꯕ ꯊꯕꯛꯁꯤꯡꯁꯤꯒꯤ ꯄꯥꯎꯁꯤꯡ, ꯑꯩꯈꯣꯏꯅ ꯌꯥꯎꯔꯨꯕ ꯇꯧꯔꯨꯕ ꯃꯌꯥꯝꯒꯤ ꯑꯦꯛꯇꯤꯚꯤꯇꯤꯁꯤꯡꯒꯤ ꯔꯤꯄꯣꯔꯠꯁꯤꯡꯁꯤ ꯐꯣꯇꯣꯁ ꯑꯃꯗꯤ ꯚꯤꯗꯤꯑꯣ ꯂꯤꯡꯛ ꯌꯥꯎꯅ ꯌꯥꯎꯅ ꯑꯃꯗꯤ ꯅ꯭ꯌꯨꯁ ꯔꯤꯄꯣꯔꯠꯁꯤꯡ ꯌꯥꯎꯅ ꯌꯥꯎꯅ ꯑꯩꯈꯣꯏꯅ ꯋꯦꯕꯁꯥꯏꯠ ꯑꯁꯤꯗ ꯍꯥꯞꯄꯒ ꯊꯝꯃꯅꯤ꯫ ꯑꯗꯨꯅ ꯍꯥꯏꯔꯤꯕ ꯃꯁꯤꯒꯤ ꯏꯟꯐꯣꯔꯃꯦꯁꯟꯒꯤ ꯁꯣꯔꯁ ꯑꯃꯁꯨ, ꯑꯆꯧꯕ ꯏꯟꯐꯣꯔꯃꯦꯁꯟ ꯁꯣꯔꯁ ꯑꯃ, ꯀꯣꯀꯣꯃꯤꯅ ꯆꯍꯤ ꯆꯨꯞꯄꯁꯤꯗ ꯀꯔꯤ ꯀꯔꯤ ꯇꯧꯔꯤꯒꯦ ꯍꯥꯏꯕꯁꯦ, all the year round activity ꯃꯌꯥꯝꯁꯦ ꯐꯣꯇꯣ, ꯚꯤꯗꯤꯑꯣ ꯑꯃꯗꯤ ꯑꯩꯈꯣꯏ ꯗꯣꯀꯨꯃꯦꯟꯅꯆꯤꯡꯕꯁꯤꯡꯗ ꯁꯣꯏꯗꯅ ꯑꯩꯈꯣꯏ ꯅ꯭ꯌꯨꯁ ꯔꯤꯄꯣꯔꯠ ꯑꯣꯏꯅ ꯔꯤꯐ꯭ꯂꯦꯛ ꯇꯧꯔꯒ ꯋꯦꯕꯁꯥꯏꯠ ꯑꯁꯤꯗ ꯑꯩꯈꯣꯏ ꯊꯝꯖꯒꯅꯤ꯫ ꯑꯗꯨꯒ ꯏꯔꯣꯏ ꯂꯣꯏꯕꯗ ꯀꯟꯇꯦꯛ ꯄꯣꯏꯟꯠꯁ, ꯀꯣꯀꯣꯃꯤꯗ ꯋꯥ ꯌꯥꯝ ꯍꯪꯅꯤꯡꯕ, ꯇꯥꯟꯅꯅꯤꯡꯕ ꯃꯌꯥꯝ ꯑꯃ ꯂꯩ꯫ ꯑꯗꯨꯒꯨꯝꯕ ꯃꯌꯥꯝꯗꯨ ꯑꯩꯈꯣꯏ ꯀꯟꯇꯦꯛ ꯄꯣꯏꯟꯠ ꯁꯤꯗ